ꯃꯌꯥꯝ ꯉꯁꯤ ꯄꯨꯡ 4:30 ꯑꯗꯨꯋꯥꯏꯗ ꯃꯥꯏꯕꯝ ꯂꯣꯛꯄ ꯆꯤꯡꯗꯒꯤꯅ ꯃꯩꯇ꯭ꯔꯝ ꯐꯥꯎꯕꯒꯤ ꯃꯔꯛꯇ ꯃꯅꯤ ꯕꯦꯒ ꯑꯃ ꯇꯥꯍꯧꯔꯦ. ꯃꯅꯤ ꯕꯦꯒꯇꯨꯅ 15K ꯈꯔ ꯍꯦꯟꯅ ꯌꯥꯎꯕꯅꯦ. ꯑꯗꯨ ꯀꯅꯥꯒꯨꯝꯕꯅ ꯊꯦꯡꯅꯕꯤꯔꯗꯤ ꯑꯝꯇ ꯄꯤꯊꯣꯛꯄꯤꯔꯛꯑꯣ. ꯌꯥꯎꯔꯤꯕ ꯁꯦꯜꯗꯣ ꯔꯤꯂꯤꯐ ꯀꯦꯝꯒꯤ ꯄꯣꯠ ꯌꯣꯟꯕꯒꯤ ꯁꯦꯜ. ꯔꯤꯂꯤꯐ ꯀꯦꯝꯒꯤ ꯃꯤꯅ ꯁꯥꯔꯛꯄ ꯄꯣꯠꯇꯣ ꯌꯣꯟꯕꯒꯤ ꯄꯤꯊꯣꯛꯅꯕ ꯄꯩꯁꯥꯅꯤ. ꯃꯌꯥꯝꯅ ꯅꯨꯡꯁꯤꯕꯤꯔꯗꯤ ꯑꯝꯇ ꯄꯤꯊꯣꯛꯄꯤꯔꯛꯑꯣ. ꯑꯁꯨꯛ ꯀꯨꯏꯅ ꯅꯨꯡꯁꯥ ꯃꯔꯛꯇ ꯑꯋꯥꯕ ꯈꯪꯗꯒꯩ ꯋꯥꯅ ꯆꯠꯂꯒ ꯇꯨꯡꯁꯤꯟꯖꯔꯦ, ꯌꯣꯟꯖꯔꯦ. ꯃꯍꯩ ꯑꯝꯇꯁꯨ ꯆꯥꯕ ꯐꯪꯗꯅ ꯃꯌꯥꯝꯅ ꯅꯨꯡꯁꯤꯕꯤꯔꯗꯤ ꯊꯦꯡꯅꯕ ꯇꯥꯔꯒꯗꯤ ꯑꯝꯇ ꯄꯤꯊꯣꯛꯄꯤꯔꯛꯑꯣ.